ꯊꯣꯏꯍꯦꯟꯕꯗꯨ ꯄꯔꯤꯅ ꯍꯥꯏꯔꯛꯂꯤꯕ ꯋꯥꯗꯨꯗ ꯋꯥꯗꯤ ꯉꯥꯡꯗꯅ ꯋꯥꯈꯜ ꯈꯜꯂꯤ꯫ ꯃꯍꯥꯛ ꯑꯃꯨꯛꯁꯨ ꯊꯥꯖꯗꯕ ꯑꯃꯗꯤ ꯐꯥꯎꯏ, ꯑꯗꯨꯕꯨ ꯃꯍꯥꯛ ꯀꯩꯁꯨ ꯍꯦꯟꯅ ꯈꯜꯂꯨꯗ꯭ꯔꯦ꯫ "ꯌꯥꯔꯦ ꯂꯥꯛꯑꯣ, ꯊꯦꯡꯉꯦ꯫" ꯄꯥꯔꯤꯅ, "ꯊꯦꯡꯅꯤ ꯅꯪ꯫" ꯑꯅꯤꯗꯨꯁꯨ ꯁ꯭ꯀꯨꯜꯗ ꯆꯠꯈ꯭ꯔꯦ꯫ ꯂꯩꯁꯅꯥꯁꯨ ꯁ꯭ꯀꯨꯜ ꯆꯠꯄ ꯇꯜꯂꯝꯃꯤ, ꯑꯗꯨꯕꯨ ꯎꯄꯥꯏ ꯂꯩꯇꯦ꯫ ꯌꯥꯏꯐꯕꯤꯅ ꯍꯥꯏꯃꯟꯕꯗꯩ ꯆꯠꯂꯒꯦ ꯍꯥꯏꯅ ꯈꯜꯂꯦ꯫ ꯁ꯭ꯀꯨꯜ ꯂꯣꯏꯁꯤꯜꯂꯒ ꯊꯣꯛꯂꯛꯄꯗ ꯄ꯭ꯔꯤꯌꯥꯒ ꯊꯦꯡꯅꯔꯗꯨꯅ ꯑꯅꯤꯗꯨ ꯂꯥꯛꯃꯤꯟꯅꯩ꯫ ꯁ꯭ꯀꯨꯜ ꯌꯧꯔꯦ꯫ ꯂꯩꯁꯅꯥꯒ ꯄ꯭ꯔꯤꯌꯥꯒ ꯆꯪꯂꯛꯄꯗ ꯃꯨꯔꯨꯝ ꯃꯨꯔꯨꯝ ꯆꯤꯕꯣꯟ ꯆꯤꯕꯣꯟ ꯉꯥꯡꯅꯩ꯫ ꯑꯅꯤꯗꯨꯗꯤ ꯇꯨꯃꯤꯟꯅ ꯆꯠꯂꯤ꯫ ꯈꯔ ꯑꯃꯗꯤ ꯎꯁꯤꯠꯇꯅ ꯂꯩ꯫ ꯑꯅꯨꯒꯤ ꯄꯥꯔꯇꯤꯗꯨ ꯂꯩꯁꯅꯥꯗ ꯌꯦꯡꯂꯒ ꯅꯨꯄꯤ ꯑꯃꯅ, "ꯁꯣꯝ ꯅꯠꯇ꯭ꯔꯣ ꯂꯩꯁꯅꯥ ꯍꯥꯏꯁꯦ?" ꯂꯩꯁꯅꯥ ꯆꯞ ꯂꯦꯞꯄꯤ, ꯑꯗꯨꯒ ꯅꯨꯄꯤꯗꯨꯗ ꯌꯦꯡꯂꯒ, "ꯑꯧ, ꯃꯥꯅꯦ꯫ ꯀꯩ ꯍꯥꯏꯒꯦ ꯍꯥꯏꯕꯅꯣ?" ꯅꯨꯄꯤ ꯑꯗꯨꯅ ꯎꯁꯤꯠꯇꯅ, "ꯑꯣ, ꯁꯣꯝ ꯑꯣꯏꯔꯦ꯫ ꯁꯨꯝ ꯇꯧꯕ, ꯅꯪꯅ ꯃꯤꯒꯤ ꯄꯣꯠ ꯍꯨꯔꯥꯜꯂꯤꯗꯣ ꯀꯩ ꯀꯥꯟꯅꯒꯦ? ꯅꯪꯅ ꯃꯥꯒꯤ ꯂꯥꯏꯔꯤꯛ ꯍꯨꯔꯥꯜꯂꯤꯗꯣ ꯄꯩꯁꯥ ꯌꯥꯎꯏ ꯍꯥꯏꯕꯗꯨꯒꯤꯔꯣ?" ꯂꯩꯁꯅꯥ ꯏ ꯀꯥꯕꯅ ꯌꯥꯗ꯭ꯔꯦ, ꯑꯗꯨꯕꯨ ꯇꯞꯊꯔꯒ ꯅꯣꯛꯐꯦꯠ ꯇꯧꯅ, "ꯍ, ꯅꯪ ꯑꯩꯅ ꯂꯥꯏꯔꯤꯛꯇꯣ ꯑꯩꯒꯤꯗ ꯍꯥꯞꯄꯅꯦ ꯍꯥꯏꯕ ꯎꯍꯧꯕ꯭ꯔꯣ? ꯑꯩꯒꯤ ꯕꯦꯒꯇ ꯍꯥꯞꯂꯤꯕ ꯃꯤꯗꯣ ꯑꯩ ꯀꯅꯥꯅꯣ ꯈꯪꯉꯦ, ꯑꯗꯨꯕꯨ ꯃꯥꯟꯅꯔꯒ ꯇꯧꯕ ꯑꯣꯏꯔꯝꯒꯅꯤ, ꯈꯪꯗꯕꯅꯤꯅ꯫" ꯑꯅꯨꯗꯨ ꯃꯉꯣꯟꯗ ꯌꯦꯡꯂꯒ ꯍꯥꯏꯔꯛꯄ ꯑꯗꯨꯗ ꯆꯤꯡꯅꯈ꯭ꯔꯅꯤ ꯈꯜꯂꯒ ꯐꯠ ꯂꯩꯁꯅꯥꯒꯤ ꯃꯅꯥꯛꯇ ꯆꯪꯁꯤꯜꯂꯒ, "ꯍꯨꯔꯥꯜꯂꯦꯕꯨ ꯍꯨꯔꯥꯜꯂꯦ ꯍꯥꯏꯕꯅꯦ꯫ ꯅꯠꯇꯦ, ꯅꯪꯅ ꯁ꯭ꯀꯨꯜꯁꯤꯗ ꯇꯝꯕ ꯂꯥꯛꯏꯁꯤꯕꯨ ꯅꯣꯏꯒꯤ ꯅꯃꯥꯒ ꯅꯄꯥꯒꯗꯨꯅ ꯍꯨꯔꯥꯜꯆꯣꯅ ꯊꯥꯔꯛꯄ꯭ꯔꯣ?" ꯍꯟꯗꯛꯇꯤ ꯂꯩꯁꯅꯥ ꯇꯤꯡ ꯂꯥꯎꯈ꯭ꯔꯦ꯫ ꯃꯥꯒꯤ ꯑꯁꯥꯎꯕꯤ ꯍꯥꯏꯕꯗꯨ ꯑꯣꯏꯔꯦ꯫ ꯄꯦꯟꯗꯕ ꯄꯨꯝꯕ ꯑꯅꯨꯗ ꯍꯩꯊꯔꯛꯏ꯫ ꯃꯈꯨꯠ ꯑꯅꯤꯗꯨ ꯈꯨꯇꯨꯝ ꯇꯥꯁꯤꯟꯅꯗꯨꯅ ꯄ꯭ꯔꯞ ꯄ꯭ꯔꯞ ꯑꯅꯨꯒꯤ ꯃꯅꯥꯛꯇ ꯆꯪꯁꯤꯜꯂꯤ꯫ ꯑꯗꯨꯒ ꯃꯁꯝ ꯑꯗꯨ ꯇꯨꯡꯗ ꯆꯤꯡꯊꯔꯒ ꯑꯅꯨꯒꯤ ꯃꯆꯤꯟꯗ ꯀꯤꯟꯅ ꯊꯤꯟꯖꯤꯜꯂꯤ꯫ "ꯅꯪꯒꯨꯝꯕ ꯋꯥꯔꯛꯇꯕ ꯃꯆꯥ, ꯍꯨꯔꯥꯟꯕꯤ ꯅꯪꯒꯨꯝꯕꯅꯁꯨ ꯑꯩꯒꯤ ꯏꯃꯥ ꯏꯄꯥ ꯄꯜꯂꯤ꯫" ꯑꯁꯤ ꯍꯥꯏꯔꯒ ꯑꯃꯨꯛꯁꯨ ꯊꯤꯟꯖꯤꯜꯂꯤ꯫ ꯃꯌꯥꯝ ꯑꯗꯨꯅ ꯈꯥꯝꯗꯣꯛꯏ꯫ ꯂꯩꯁꯅꯥ ꯁꯥꯎꯅ, "ꯊꯥꯗꯣꯛ! ꯑꯩ ꯃꯥꯕꯨ ꯄꯔꯥ ꯇꯝꯕꯤꯒꯦ!" ꯑꯅꯨ ꯃꯆꯤꯟꯗꯨ ꯄꯥꯏꯁꯤꯜꯂꯒ ꯃꯈꯥꯗ ꯐꯝꯊꯔꯒ ꯀꯞꯄꯤ꯫ ꯃꯆꯤꯟꯗꯒꯤ ꯏꯁꯨ ꯇꯥꯔꯛꯏ꯫ ꯄꯥꯔꯤꯒ ꯊꯣꯏꯍꯦꯟꯕꯒꯁꯨ ꯆꯦꯟꯁꯤꯜꯂꯛꯏ꯫ ꯑꯣꯖꯥꯈꯩꯁꯨ ꯆꯦꯟꯁꯤꯜꯂꯤ꯫ ꯑꯗꯨꯒ ꯂꯩꯁꯅꯥꯒ ꯑꯅꯨꯒ ꯑꯣꯐꯤꯁꯇ ꯄꯨꯁꯤꯟꯈ꯭ꯔꯦ꯫ ꯂꯩꯁꯅꯥ ꯋꯥꯔꯧꯅ ꯊꯣꯏꯍꯦꯟꯕꯗ ꯃꯄꯤ ꯏꯔꯥ ꯆꯦꯟꯅ ꯌꯦꯡꯂꯒ ꯆꯪꯈꯤ꯫ ꯊꯣꯏꯍꯦꯟꯕꯗꯨ ꯂꯩꯁꯅꯥꯒꯤ ꯃꯇꯧ ꯑꯗꯨꯗ ꯃꯁꯥꯗ ꯀꯔꯤꯅꯣ ꯈꯪꯗꯕ ꯑꯃ ꯐꯥꯎꯔꯛꯏ꯫ ꯄꯔꯤꯗꯨ ꯄꯥꯈꯠꯅ, "ꯑꯁ, ꯄ꯭ꯔꯤꯌꯥ, ꯀꯃꯥꯏ ꯇꯧꯔꯤꯅꯣ?" ꯄ꯭ꯔꯤꯌꯥ ꯄꯤꯔꯤ ꯄꯤꯔꯤ ꯇꯧꯔꯒ, "ꯃꯃꯥ ꯃꯄꯥ ꯄꯜꯂꯨꯕꯩꯅꯦ, ꯗꯥ ꯄꯔꯤ꯫" ꯁꯣꯝꯗꯅ ꯑꯅꯨꯒ ꯂꯩꯁꯅꯥꯒꯗꯨ ꯄ꯭ꯔꯤꯟꯁꯤꯄꯥꯜꯅ ꯋꯥ ꯍꯪꯂꯤ꯫ ꯑꯣꯖꯥꯗꯨꯅ, "ꯅꯣꯏ ꯑꯅꯤ ꯀꯩ ꯍꯥꯏꯅꯕꯩꯅꯣ? ꯀꯔꯤꯒꯤꯅꯣ ꯅꯣꯏ ꯑꯅꯤꯅ ꯑꯁꯨꯝꯅ ꯇꯧꯔꯤꯁꯦ? ꯍꯧꯖꯤꯛꯃꯛ ꯅꯣꯏꯒꯤ ꯄꯦꯔꯦꯟꯁ ꯀꯧꯒꯗꯕꯅꯤ꯫" ꯑꯅꯨꯗꯨ ꯃꯆꯤꯟꯗ ꯄꯥꯏꯁꯤꯜꯂꯒ ꯄꯦꯔꯤ ꯄꯦꯔꯤ, "ꯁꯥꯔ, ꯃꯥꯅ ꯍꯥꯟꯅ ꯈꯨꯠ ꯊꯥꯕꯅꯦ꯫ ꯃꯃꯥ ꯕꯕꯥꯗꯤ ꯀꯧꯕꯤꯒꯅꯣ꯫ ꯁꯥꯔ, ꯑꯩꯈꯣꯏ ꯃꯇꯨꯡ ꯇꯧꯖꯔꯔꯣꯏ꯫" ꯂꯩꯁꯅꯥꯗꯨ ꯇꯞꯅ, "ꯁꯥꯔ, ꯑꯩ ꯃꯇꯨꯡꯗ ꯇꯧꯔꯔꯣꯏ, ꯑꯩ ꯂꯥꯜꯂꯦ꯫" "ꯅꯣꯏꯅ ꯑꯗꯨ ꯍꯥꯏꯔꯒ ꯍꯦꯛꯇ ꯌꯥꯕ꯭ꯔꯅꯦ? ꯁ꯭ꯀꯨꯜꯁꯤꯕꯨ ꯐꯥꯒꯤꯔꯣ ꯍꯥ? ꯅꯃꯥ ꯅꯄꯥꯅ ꯋꯥꯔꯛꯇꯕꯗꯣ ꯇꯧꯔꯛꯀꯅꯨ꯫" ꯂꯩꯁꯅꯥ ꯍꯟꯗꯛꯇꯤ ꯃꯄꯤ ꯏꯔꯥ ꯆꯦꯟꯅ ꯐꯠ ꯌꯦꯡꯂꯒ, "ꯁꯥꯔ, ꯑꯇꯩ ꯑꯇꯩ ꯄꯜꯂꯕꯁꯨ ꯏꯃꯥ ꯏꯄꯥꯗꯤ ꯄꯟꯕꯤꯒꯅꯨ꯫ ꯑꯩꯒꯤ ꯏꯃꯥ ꯏꯄꯥꯅ ꯂꯥꯟꯕ ꯅꯠꯇꯦ꯫ ꯑꯩꯒꯤ ꯂꯥꯏ ꯑꯣꯏꯈ꯭ꯔꯕ ꯃꯃꯥ ꯕꯕꯥꯗꯤ ꯄꯟꯕꯤꯒꯅꯨ꯫" ꯑꯅꯨꯗꯨ ꯂꯩꯁꯅꯥꯗ ꯉꯛꯅ ꯌꯦꯡꯉꯤ꯫ ꯑꯣꯖꯥ ꯑꯗꯨ ꯅꯨꯡꯉꯥꯏꯇꯕꯗꯤ ꯂꯥꯏꯔꯗꯅ ꯁꯥꯎꯅ ꯍꯥꯏꯔꯛꯏ, "ꯑꯣꯖꯥ ꯑꯃꯗ ꯀꯔꯝꯕ ꯗꯤꯁꯤꯄ꯭ꯂꯤꯟ ꯎꯠꯀꯅꯤ ꯈꯪꯗꯕ? ꯐꯩ, ꯅꯪ ꯁ꯭ꯀꯨꯜꯁꯤꯗ ꯑꯃꯨꯛ ꯇꯝꯕ ꯌꯥꯔꯔꯣꯏ꯫ ꯆꯠꯂꯣ, ꯒꯦꯠ ꯑꯥꯎꯠ!" ꯂꯩꯁꯅꯥ ꯃꯃꯥꯏ ꯅꯣꯟꯊꯔꯒ ꯃꯄꯤ ꯏꯔꯥ ꯆꯦꯟꯅ, "ꯁꯣꯔꯤ ꯁꯥꯔ꯫" ꯑꯁꯤ ꯍꯥꯏꯔꯒ ꯂꯩꯁꯅꯥ ꯀꯞꯄꯒ ꯆꯦꯟꯈ꯭ꯔꯦ꯫ ꯑꯅꯨꯗꯨ ꯂꯩꯁꯅꯥꯗ ꯅꯨꯡꯉꯥꯏꯇꯅ ꯌꯦꯡꯂꯒ ꯂꯩ꯫ ꯂꯩꯁꯅꯥꯅ ꯆꯦꯟꯈꯤꯕ ꯑꯗꯨ ꯊꯣꯏꯍꯦꯟꯕ ꯄꯥꯔꯤꯁꯨ ꯎꯍꯧꯏ꯫ ꯄ꯭ꯔꯤꯌꯥ ꯂꯩꯁꯅꯥꯅ ꯀꯞꯂꯒ ꯆꯦꯟꯈꯤꯕ ꯑꯗꯨꯗ ꯃꯥꯁꯨ ꯇꯥꯟꯅꯈꯤ꯫ "ꯂꯩꯁꯅꯥ! ꯂꯩꯁꯅꯥ!" ꯂꯩꯁꯅꯥꯗꯤ ꯀꯞꯄꯒ ꯑꯗꯨꯃꯛ ꯆꯦꯟꯈ꯭ꯔꯦ꯫ ꯇꯁꯦꯡꯅ ꯉꯁꯤꯗꯤ ꯂꯩꯁꯅꯥ ꯍꯟꯖꯤꯟ ꯍꯟꯖꯤꯟ ꯊꯃꯣꯏ ꯀꯥꯏꯕ ꯍꯥꯏꯗꯨ ꯑꯣꯏꯔꯦ꯫ ꯃꯄꯤꯁꯨ ꯇꯥꯕ ꯂꯦꯞꯇꯦ꯫ ꯂꯝꯕꯤꯗ ꯆꯠꯂꯤꯕ ꯃꯌꯥꯝꯗꯨ ꯂꯩꯁꯅꯥꯗ ꯌꯦꯡꯂꯒ ꯂꯩꯍꯧꯏ꯫ ꯂꯩꯁꯅꯥ ꯏꯃꯨꯡꯗ ꯐꯠ ꯆꯦꯟꯁꯤꯜꯂꯒ ꯃꯥꯒꯤ ꯐꯃꯨꯡꯗ ꯃꯃꯥꯏ ꯎꯞꯁꯤꯜꯂꯒ ꯄꯦꯟꯅ ꯀꯞꯄꯤ꯫ ꯄ꯭ꯔꯤꯌꯥꯁꯨ ꯆꯦꯟꯁꯤꯜꯂꯛꯏ꯫ ꯄ꯭ꯔꯤꯌꯥ ꯄꯥꯈꯠꯅ, "ꯂꯩꯁꯅꯥ, ꯁꯦ, ꯂꯩꯁꯅꯥ!" ꯂꯩꯁꯅꯥ ꯃꯃꯥꯏ ꯎꯞꯁꯤꯜꯂꯒ ꯀꯞꯄꯝꯕꯗꯩ ꯄ꯭ꯔꯤꯌꯥꯗ ꯑꯃꯨꯛ ꯀꯣꯟꯁꯤꯜꯂꯒ ꯀꯞꯄꯤ꯫ "ꯄ꯭ꯔꯤꯌꯥ, ꯑꯩ ꯌꯥꯝ ꯋꯥꯏ꯫ ꯉꯁꯤꯗꯤ ꯀꯩꯒꯤꯅꯣ ꯈꯪꯗꯦ, ꯑꯩ ꯌꯥꯝ ꯋꯥꯏ꯫ ꯑꯃꯨꯛꯇ ꯑꯁꯨꯝꯅ ꯋꯥꯗ꯭ꯔꯤ꯫ ꯑꯩ ꯈꯥꯡꯕ ꯌꯥꯝ ꯋꯥꯏ꯫" ꯄ꯭ꯔꯤꯌꯥꯁꯨ ꯀꯞꯄꯒ, "ꯂꯩꯁꯅꯥ, ꯁꯦ, ꯀꯩꯁꯨ ꯈꯟꯒꯅꯣꯕꯁꯦ꯫ ꯀꯩꯒꯤꯅꯣ ꯅꯪꯅ ꯑꯗꯨꯝꯅ ꯍꯥꯏꯗꯣ? ꯅꯪꯗꯤ ꯀꯞꯄ ꯄꯛꯆꯗꯦ꯫ ꯅꯪꯗꯤ ꯏꯉꯥꯎ ꯉꯥꯎꯖꯕꯗꯣ ꯑꯗꯨ ꯌꯦꯡꯅꯤꯡꯉꯤ꯫ ꯅꯪ ꯑꯩꯒꯤ ꯏꯐꯝꯗ ꯑꯗꯨꯝꯕ ꯁꯛꯇꯝꯗꯣ ꯎꯠꯀꯅꯨ꯫ ꯑꯩ ꯌꯦꯡꯕ ꯉꯝꯂꯣꯏꯌꯦ꯫" ꯂꯩꯁꯅꯥꯒ ꯄ꯭ꯔꯤꯌꯥꯒ ꯀꯣꯜꯂꯒ ꯀꯞꯃꯤꯟꯅꯩ꯫ ꯁꯣꯝꯗꯅ ꯊꯣꯏꯍꯦꯟꯕꯗꯨ ꯂꯩꯁꯅꯥꯅ ꯀꯞꯄꯒ ꯆꯦꯟꯈꯤꯕ ꯑꯗꯨꯗ ꯃꯁꯥ ꯑꯗꯨ ꯂꯩꯇꯥꯗ꯭ꯔꯦ꯫ ꯈꯪꯅꯤꯡꯕ, ꯅꯨꯡꯉꯥꯏꯇꯕ, ꯄꯦꯟꯗꯕ ꯃꯌꯥꯝ ꯄꯨꯁꯤꯟꯕꯅ ꯂꯩꯕ ꯉꯝꯗ꯭ꯔꯦ꯫ ꯃꯊꯟꯇ ꯄꯪꯋꯥꯗ ꯋꯥꯖꯔꯝꯃꯤ꯫ ꯀ꯭ꯂꯥꯁꯇ ꯑꯣꯖꯥꯅ ꯇꯥꯛꯂꯤꯕ ꯑꯗꯨ ꯃꯍꯥꯛ ꯀꯌꯥ ꯇꯥꯁꯤꯟꯗ꯭ꯔꯦ꯫ ꯑꯅꯨꯁꯨ ꯋꯥꯈꯜ ꯅꯨꯡꯉꯥꯏꯇꯕ ꯐꯥꯎꯔꯝꯃꯤ꯫ ꯉꯁꯥꯏ ꯂꯩꯁꯅꯥꯒꯤ ꯃꯃꯥ ꯃꯄꯥ ꯂꯩꯇ꯭ꯔꯦ ꯍꯥꯏꯕꯗꯨꯗ ꯅꯤꯡꯁꯤꯡꯂꯒ ꯃꯥꯅ ꯍꯥꯏꯈꯤꯕ ꯃꯌꯥꯝ ꯑꯗꯨ ꯃꯊꯟꯇ ꯅꯨꯡꯉꯥꯏꯖꯔꯛꯇ꯭ꯔꯦ꯫ ꯑꯅꯨ ꯀꯩꯁꯨ ꯐꯠꯇꯕ ꯅꯨꯄꯤ ꯅꯠꯇꯦ, ꯑꯗꯨꯕꯨ ꯃꯃꯥ ꯃꯄꯥꯅ ꯃꯊꯟꯇꯅꯤ ꯍꯥꯏꯗꯨꯅ ꯀꯦꯅ ꯃꯧꯅ ꯌꯣꯛꯄꯒꯤ ꯅꯥꯄꯜ ꯑꯃꯗꯤ ꯂꯩꯕꯅꯤ꯫ ꯃꯗꯨꯅ ꯂꯩꯁꯅꯥꯒ ꯍꯥꯟꯅꯁꯨ ꯌꯥꯅꯗꯕꯅ ꯃꯥꯅ ꯊꯣꯏꯍꯦꯟꯕꯒ ꯂꯩꯁꯅꯥꯒ ꯌꯥꯅꯗꯦ ꯈꯪꯂꯛꯄꯗꯩ ꯃꯥꯅ ꯇꯧꯈꯤꯕꯅꯤ꯫ ꯁ꯭ꯀꯨꯜ ꯁꯨꯇꯤ ꯊꯥꯔꯛꯏ꯫ ꯑꯅꯨꯗꯨ ꯒꯦꯠꯇ ꯊꯣꯏꯍꯦꯟꯕꯕꯨ ꯉꯥꯏꯔꯒ ꯂꯩꯔꯝꯃꯤ꯫ ꯊꯣꯏꯍꯦꯟꯕꯒ ꯄꯥꯔꯤꯒꯁꯨ ꯄꯨꯟꯅ ꯊꯣꯛꯂꯛꯏ꯫ ꯑꯅꯨꯗꯨ ꯊꯣꯏꯍꯦꯟꯕꯗ ꯀꯧꯔꯛꯏ꯫ "ꯊꯣꯏꯍꯦꯟꯕ!" ꯊꯣꯏꯍꯦꯟꯕ ꯃꯃꯥꯏ ꯁꯠ ꯂꯩꯊꯣꯔꯛꯑꯒ, "ꯀꯩ ꯍꯥꯏꯒꯦ?" ꯑꯅꯨꯗꯨ ꯇꯞꯅ, "ꯋꯥꯔꯤ ꯑꯃꯇ ꯁꯥꯁꯤ ꯌꯥꯕ꯭ꯔꯥ?" ꯊꯣꯏꯍꯦꯟꯕꯗꯨ ꯇꯟꯕꯗꯤ ꯐꯥꯎꯔꯝꯃꯤ, ꯑꯗꯨꯕꯨ, "ꯍꯣꯏ, ꯌꯥꯏꯌꯦ, ꯁꯥꯟꯅꯁꯦ꯫" ꯑꯅꯨ ꯇꯞꯅ, "ꯊꯣꯏꯍꯦꯟꯕ, ꯅꯪ ꯂꯥꯟꯅ ꯂꯧꯒꯅꯨꯀꯣ꯫ ꯉꯔꯥꯡ ꯅꯪꯒꯤ ꯂꯥꯏꯔꯤꯛ ꯃꯥꯡꯂꯒ ꯂꯩꯁꯅꯥꯗ ꯌꯥꯎꯔꯝꯕꯗꯣ ꯃꯥꯅ ꯂꯧꯕ ꯅꯠꯇꯦ, ꯑꯩꯅ ꯍꯥꯞꯄꯅꯦ꯫" ꯊꯣꯏꯍꯦꯟꯕ ꯉꯛꯅ ꯑꯅꯨꯗ ꯌꯦꯡꯂꯒ, "ꯀꯔꯤ? ꯅꯪꯅ? ꯀꯔꯤ ꯃꯔꯝꯒꯤ? ꯅꯪꯅ ꯁꯦꯜꯗꯣ ꯄꯥꯝꯂꯒ ꯃꯤꯒꯤꯗ ꯍꯥꯞꯂꯤꯗꯤ?" ꯑꯅꯨ ꯏꯀꯥꯏꯅ ꯃꯃꯥꯏ ꯅꯣꯟꯊꯔꯒ, "ꯑꯩ ꯅꯪꯒꯤ ꯁꯦꯜꯗꯣ ꯄꯥꯝꯕꯒꯤ ꯅꯠꯇꯦ, ꯅꯪꯅ ꯂꯩꯁꯅꯥꯗ ꯂꯥꯟꯅ ꯂꯧꯅꯕ ꯁꯤꯟꯕꯅꯦ꯫" ꯊꯣꯏꯍꯦꯟꯕ ꯄꯤꯁꯨꯝ ꯑꯅꯤ ꯁꯨꯛꯆꯤꯟꯅꯔꯒ, "ꯀꯔꯤ? ꯀꯩ ꯃꯔꯝꯒꯤ? ꯅꯪꯅ ꯑꯩꯅ ꯃꯉꯣꯟꯗ ꯂꯥꯟꯅ ꯎꯅꯕ ꯁꯤꯜꯂꯤꯕ?" "ꯑꯩꯒ ꯃꯥꯒꯁꯦ ꯍꯥꯟꯅꯗꯩ ꯌꯥꯅꯗꯦ꯫ ꯅꯣꯏꯗꯤ ꯁ꯭ꯀꯨꯜ ꯍꯣꯡꯗ ꯉꯥꯏꯔꯤꯕꯅꯤꯅ ꯈꯪꯂꯝꯂꯣꯏ꯫ ꯃꯃꯥꯡ ꯆꯍꯤꯗꯩ ꯃꯥꯒ ꯑꯩꯒ ꯌꯥꯅꯗꯦ꯫ ꯑꯗꯣ ꯑꯩꯅ ꯑꯃꯨꯛꯇꯪꯗꯤ ꯍꯥꯏꯅ ꯁꯤꯡꯈꯤ꯫ ꯅꯪꯒ ꯃꯥꯒ ꯌꯥꯅꯗꯕꯗꯣ ꯑꯗꯨ ꯎꯕꯗ ꯑꯩꯅ ꯇꯟꯖꯥ ꯐꯪꯂꯦ ꯈꯟꯅ ꯇꯧꯈꯤꯕꯅꯦ꯫ ꯑꯗꯣ ꯅꯪ ꯑꯩꯕꯨ ꯂꯥꯟꯅ ꯂꯧꯒꯅꯨ꯫ ꯃꯥꯅ ꯂꯥꯟꯕ ꯅꯠꯇꯦ, ꯑꯩꯅ ꯂꯥꯟꯕꯅꯦ꯫ ꯑꯩꯕꯨ ꯑꯃꯨꯛꯇ ꯉꯥꯛꯄꯤꯌꯨ, ꯊꯣꯏꯍꯦꯟꯕ꯫" ꯊꯣꯏꯍꯦꯟꯕꯗꯨ ꯁꯣꯔ ꯑꯁꯥꯡꯕ ꯑꯃ ꯍꯣꯟꯇꯣꯛꯑꯒ, "ꯐꯔꯦꯅꯦ, ꯑꯩꯗꯤ ꯅꯪꯕꯨ ꯉꯥꯛꯄꯤꯔꯒꯦ꯫ ꯑꯗꯨꯒ ꯅꯪꯅꯦ, ꯂꯩꯁꯅꯥꯒꯤ ꯃꯅꯥꯛꯇ ꯆꯠꯂꯒ ꯂꯥꯜꯂꯦ ꯍꯥꯏꯖꯧ꯫ ꯑꯗꯨꯒ ꯁ꯭ꯀꯨꯜ ꯑꯁꯤꯗ ꯃꯥꯕꯨ ꯃꯤꯅ ꯂꯥꯟꯅ ꯈꯟꯈꯤꯕꯁꯦ, ꯅꯪꯅ ꯇꯧꯈꯤꯕ ꯊꯕꯛ ꯃꯌꯥꯝꯗꯣ ꯍꯥꯏꯒꯗꯕꯅꯤ꯫ ꯃꯁꯤ ꯀꯥꯎꯒꯅꯨ꯫ ꯀꯩꯒꯨꯝꯕ ꯍꯦꯛ ꯁꯦꯡꯗꯣꯛꯇ꯭ꯔꯕ, ꯊꯣꯏꯍꯟꯕ ꯀꯅꯥꯅꯣ ꯈꯪꯍꯜꯂꯛꯀꯅꯤ꯫" ꯑꯁꯤ ꯍꯥꯏꯔꯒ ꯊꯣꯏꯍꯟꯕ ꯁꯥꯎꯅ ꯆꯠꯈ꯭ꯔꯦ꯫ ꯄꯥꯔꯤ ꯑꯅꯨꯗ ꯌꯦꯡꯂꯒ, "ꯑꯅꯨ, ꯐꯅ ꯌꯥꯅꯗ꯭ꯔꯦ, ꯁꯥꯎꯅꯔꯦ ꯍꯥꯏꯗꯨꯅ ꯁ꯭ꯀꯨꯜ ꯑꯁꯤꯒꯤ ꯃꯤꯡꯆꯠ ꯊꯤꯅꯕ ꯁꯤꯟꯒꯅꯨ꯫ ꯅꯪꯒꯤ ꯄꯨꯟꯁꯤꯗ ꯅꯨꯡꯉꯥꯏꯔꯣꯏ꯫ ꯃꯤꯕꯨ ꯌꯦꯛꯅꯕ ꯊꯝꯒꯅꯨ꯫ ꯌꯦꯛꯅꯕ ꯊꯝꯕꯁꯦ ꯈ꯭ꯋꯥꯏꯗꯒꯤ ꯐꯠꯇꯕꯅꯤ꯫ ꯃꯤꯄꯨꯝ ꯈꯨꯗꯤꯡꯃꯛ ꯑꯗꯨꯃꯛ ꯆꯞ ꯃꯥꯟꯅꯅ ꯈꯟꯕ ꯇꯝꯃꯨ꯫" ꯑꯁꯤ ꯍꯥꯏꯔꯒ ꯄꯥꯔꯤꯁꯨ ꯊꯣꯏꯍꯟꯕꯒꯤ ꯃꯇꯨꯡ ꯏꯟꯗꯨꯅ ꯆꯠꯈ꯭ꯔꯦ꯫ ꯑꯅꯨ ꯅꯤꯡꯉꯝꯗꯅ ꯑꯅꯤꯗꯨꯅ ꯆꯠꯈꯤꯕ ꯑꯗꯨ ꯉꯥꯏꯍꯥꯛ ꯌꯦꯡꯂꯒ ꯃꯥꯁꯨ ꯃꯌꯨꯝꯗ ꯍꯟꯈ꯭ꯔꯦ꯫ ꯊꯣꯏꯍꯟꯕꯗꯨ ꯃꯌꯨꯝꯗ ꯆꯪꯉꯛꯏ꯫ ꯁꯅꯥꯔꯩꯅ, "ꯕꯨꯡꯉꯣ, ꯍꯜꯂꯛꯑꯕ?" ꯊꯣꯏꯍꯟꯕ ꯀꯩꯁꯨꯝ ꯈꯨꯝꯗꯅ ꯍꯟꯅ ꯐꯥꯎꯕ ꯌꯦꯡꯂꯝꯗ ꯆꯪꯈꯤ꯫ ꯁꯅꯥꯔꯩꯗꯨ ꯉꯛꯅ, "ꯍꯩꯃꯥ, ꯄꯥꯔꯤ, ꯃꯁꯤꯗ ꯑꯃꯨꯛ ꯋꯥ ꯂꯥꯡ ꯉꯥꯡꯗꯅ ꯆꯪꯈ꯭ꯔꯤꯁꯤꯅ ꯀꯩꯗꯧꯔꯦ? ꯀꯅꯥꯒ ꯑꯃꯨꯛ ꯈꯠꯅꯔꯨꯔꯦ?" ꯄꯥꯔꯤꯅ, "ꯃꯃꯥ, ꯀꯅꯥꯝ ꯈꯠꯅꯗꯕꯅꯦ꯫ ꯁꯨꯝ ꯑꯩꯒ ꯁꯥꯎꯅꯕ ꯑꯗꯨꯏꯅꯦ꯫" "ꯏꯁꯦ, ꯏꯁꯦ, ꯁꯥꯎꯅꯒꯅꯨꯀꯣ꯫ ꯆꯠꯂꯣ, ꯆꯠꯂꯣ, ꯊꯦꯝꯃꯨꯔꯣ ꯐꯖꯅ꯫" "ꯍꯣꯏ, ꯃꯃꯥ꯫" ꯁꯅꯥꯔꯩꯅ ꯑꯃꯨꯛ, "ꯍꯩꯃꯥ, ꯉꯥꯏꯈꯣꯅꯦꯍꯦ ꯄꯥꯔꯤ꯫" ꯄꯥꯔꯤ ꯆꯠꯂꯝꯕ ꯑꯗꯨ ꯂꯦꯞꯄꯒ, "ꯀꯩ ꯍꯥꯏꯒꯦ ꯃꯃꯥ?" "ꯍꯟꯗꯛꯇꯤꯅꯦ, 10ꯁꯦ ꯂꯥꯟꯊꯣꯛꯍꯜꯂꯣꯀꯣ꯫ ꯃꯃꯥ ꯃꯃꯥꯟꯅꯕꯁꯤꯡꯗꯤ 12 ꯀꯥꯟꯅꯈ꯭ꯔꯦ꯫ ꯆꯍꯤ 2ꯅꯦ ꯃꯥꯅ 10ꯗ ꯀꯨꯜꯂꯤꯁꯦ꯫" ꯄꯥꯔꯤꯅ ꯅꯣꯛꯑꯒ, "ꯏꯁ, ꯍꯣꯏ ꯃꯃꯥ, ꯑꯩ ꯍꯥꯏꯒꯦ, ꯂꯥꯏꯔꯤꯛ ꯐꯖꯅ ꯄꯥꯅꯕ꯫" ꯄꯥꯔꯤꯒ ꯊꯣꯏꯍꯟꯕꯒ ꯆꯍꯤ ꯃꯥꯟꯅꯔꯕꯁꯨ, ꯄꯥꯔꯤꯗꯤ ꯊꯦꯡꯅ ꯑꯃꯗꯤ ꯀ꯭ꯂꯥꯁ ꯍꯟꯖꯤꯜꯂꯒ ꯇꯝꯈꯤꯕꯅ ꯊꯣꯏꯍꯟꯕꯒ 10ꯗ ꯀꯥꯃꯤꯟꯅꯕꯅꯤ꯫ ꯊꯣꯏꯍꯟꯕ 12 ꯀꯥꯔꯗꯕꯅꯤ꯫ ꯑꯗꯨꯕꯨ ꯒꯦꯝꯗ ꯉꯥꯎꯔꯤꯉꯩꯗ ꯂꯥꯏꯔꯤꯛ ꯍꯣꯠꯅꯗꯕꯅ 10 ꯑꯁꯤꯗ ꯀꯨꯜꯂꯒ ꯂꯩꯕꯅꯤ꯫ ꯃꯔꯟ ꯃꯊꯨꯝꯁꯨ ꯋꯥꯠꯇꯕꯅ꯫ ꯄꯥꯔꯤ ꯊꯣꯏꯍꯟꯕꯒꯤ ꯀꯥꯗ ꯆꯪꯂꯛꯑꯒ, "ꯚꯥꯏ꯫" ꯊꯣꯏꯍꯟꯕꯗꯨ ꯐꯃꯨꯡꯗ ꯂꯣꯡꯅ ꯍꯤꯞꯂꯒ ꯃꯃꯤꯠ ꯎꯏꯁꯤꯟꯗꯨꯅ ꯂꯩꯔꯝꯃꯤ꯫ ꯄꯥꯔꯤꯁꯨ ꯆꯪꯁꯤꯜꯂꯛꯑꯒ ꯐꯝꯃꯤ꯫ "ꯀꯩꯅꯣ, ꯍꯦꯔꯥ, ꯌꯥꯔꯁꯦ, ꯋꯥꯈꯜꯗꯣ ꯈꯔ ꯈꯜꯂꯗꯤ꯫" ꯊꯣꯏꯍꯟꯕꯗꯨ ꯐꯨꯛ ꯍꯧꯒꯠꯂꯒ ꯄꯥꯔꯤꯗ ꯅꯨꯡꯉꯥꯏꯇꯅ ꯌꯦꯡꯂꯒ, "ꯚꯥꯏ, ꯑꯩꯁꯦ ꯇꯁꯦꯡꯅ ꯐꯠꯇꯕ ꯃꯤ ꯍꯥꯏꯕꯗꯣ ꯑꯣꯏꯗꯣꯔꯕ?" "ꯚꯥꯏ, ꯅꯪ ꯀꯅꯥꯅ ꯐꯠꯇꯦ ꯍꯥꯏꯒꯦ?" ꯊꯣꯌꯦꯟꯕ ꯃꯄꯤ ꯏꯔꯥ ꯆꯦꯜꯂꯛꯏ꯫ "ꯑꯩꯅ ꯃꯥꯒꯤ ꯃꯐꯝꯗ ꯀꯌꯥꯔꯛ ꯍꯟꯖꯤꯟ ꯍꯟꯖꯤꯟ ꯑꯋꯥꯕ ꯄꯤꯔꯦ꯫ ꯀꯩꯁꯨ ꯂꯩꯇꯕ ꯑꯗꯨꯒꯤꯗꯃꯛꯇ ꯑꯩꯅ ꯎꯠꯈꯤꯕ, ꯇꯧꯈꯤꯕ ꯃꯌꯥꯝꯗꯣ ꯀꯅꯥꯝ ꯑꯃꯠꯇꯅꯁꯨ ꯄꯨꯕ ꯊꯥꯡꯕ ꯉꯝꯂꯣꯏꯗꯕꯅꯤ꯫ ꯑꯩ ꯇꯁꯦꯡꯅ ꯋꯥꯏ꯫" "ꯑꯁ, ꯑꯗꯨꯏꯕꯨ ꯁꯦ, ꯑꯩ ꯍꯥꯏꯒꯦꯁꯦ, ꯃꯣꯏꯒꯤ ꯃꯌꯨꯝ ꯊꯤꯔꯦꯗꯅ, ꯑꯗꯨꯒ ꯍꯥꯏꯁꯦ, ꯉꯁꯤ ꯅꯠꯇ꯭ꯔꯁꯨ ꯍꯌꯦꯡ ꯁ꯭ꯀꯨꯜ ꯂꯥꯛꯑꯒ ꯍꯥꯏꯔ ꯂꯣꯏꯔꯦ꯫" "ꯑꯩ ꯂꯥꯛꯀꯅꯤ ꯍꯥꯏꯕ ꯊꯥꯖꯗꯦ꯫" "ꯂꯥꯛꯇ꯭ꯔꯒꯅ ꯃꯌꯨꯝ ꯊꯤꯔ ꯂꯣꯏꯔꯦ꯫ ꯌꯥꯔꯁꯦ, ꯀꯩꯁꯨꯝ ꯈꯜꯂꯨꯅꯨꯀꯣ꯫ ꯑꯩ ꯆꯠꯅꯕ ꯇꯧꯔꯒꯦ꯫ ꯊꯦꯡꯂꯦꯁꯦ, ꯃꯃꯥꯅ ꯆꯩꯅꯤꯕ꯫" "ꯍꯣꯏ, ꯆꯠꯂꯣ꯫ ꯑꯗꯣ ꯀꯃꯥꯏꯅ ꯇꯧꯁꯦꯕ?" ꯊꯣꯌꯦꯟꯕ ꯄꯥꯔꯤꯗ ꯌꯦꯡꯂꯒ, "ꯍꯌꯦꯡ ꯌꯦꯡꯂꯁꯦ, ꯂꯥꯛꯇ꯭ꯔꯗꯤ ꯃꯌꯨꯝ ꯊꯤꯔꯒ ꯆꯠꯂꯁꯦ꯫ ꯑꯗꯣ꯫" ꯄꯥꯔꯤꯅ ꯀꯥꯔꯟ ꯇꯧꯔꯛꯏ꯫ "ꯑꯗꯣ ꯀꯔꯤꯅꯣ ꯑꯄꯥꯝꯕꯗꯣ? Come to the point." ꯊꯣꯌꯦꯟꯕ ꯍꯧꯖꯤꯛꯇꯗ ꯅꯣꯛꯂꯛꯏ꯫ "ꯑꯁ, ꯅꯪꯁꯨꯕꯀꯣ, ꯆꯠꯂꯣ ꯆꯣ ꯌꯥꯔꯦ꯫" ꯄꯥꯔꯤ ꯊꯦꯀꯣꯏ ꯅꯥꯀꯣꯏ ꯇꯧꯔꯒ, ꯃꯈꯨꯠ ꯑꯣ ꯃꯁꯥ ꯑꯣ ꯇꯧꯔꯒ, "ꯍꯣ, ꯇꯥꯟꯗ꯭ꯔꯁꯨ ꯆꯠꯂꯅꯤ꯫ ꯆꯠꯂꯦ, ꯆꯠꯂꯦ꯫" ꯑꯁꯤ ꯍꯥꯏꯔꯒ ꯄꯥꯔꯤꯁꯨ ꯅꯣꯛꯑꯒ ꯆꯠꯈ꯭ꯔꯦ꯫ ꯊꯣꯌꯦꯟꯕꯗꯨ ꯋꯥꯈꯜꯗ ꯑꯃꯨꯛ ꯈꯜꯂꯤ, "ꯑꯩ ꯃꯥꯒꯤ ꯃꯐꯝꯗ ꯑꯩꯅ ꯍꯥꯏꯈꯤꯕ ꯄꯨꯝꯕ ꯂꯥꯜꯂꯦ ꯍꯥꯏꯖꯒꯅꯤ꯫ ꯃꯥꯅ ꯑꯩꯕꯨ ꯉꯥꯛꯄꯤꯒꯗ꯭ꯔꯥ? ꯉꯥꯛꯄꯤꯕ, ꯉꯥꯛꯄꯤꯗꯕ, ꯑꯩ ꯂꯥꯜꯂꯦ ꯍꯥꯏꯕꯁꯤꯗꯪꯗꯤ ꯍꯥꯏꯖꯒꯅꯤ꯫" ꯑꯁꯨꯝꯅ ꯄꯨꯡ ꯈꯔꯗꯤ ꯍꯧꯖꯤꯟꯈ꯭ꯔꯦ꯫ ꯌꯥꯏꯐꯕꯤꯁꯨ ꯍꯜꯂꯛꯏ꯫ ꯉꯁꯤꯗꯤ ꯂꯩꯁꯅꯥ ꯆꯥꯛꯀ ꯊꯣꯡꯂꯝꯃꯤ꯫ ꯌꯥꯏꯐꯕꯤ ꯆꯪꯂꯛꯑꯒ, "ꯍꯩꯃꯥ, ꯉꯟꯃꯟꯗ꯭ꯔꯣ ꯑꯕꯦ?" "ꯆꯤꯆꯦꯅ ꯍꯜꯂꯛꯑꯒ ꯋꯥꯅꯤꯅ ꯇꯧꯅꯦ꯫" "ꯐꯔꯦ, ꯐꯔꯦ, ꯑꯩꯁꯨ ꯆꯪꯂꯛꯑꯒꯦ꯫" "ꯆꯤꯆꯦ, ꯑꯩ ꯀꯩꯅꯣꯝꯇ ꯍꯥꯏꯒꯦ꯫" ꯌꯥꯏꯐꯕꯤꯁꯨ ꯂꯩꯁꯅꯥꯒꯤ ꯃꯅꯥꯛꯇ ꯆꯪꯁꯤꯜꯂꯒ, "ꯀꯩꯗꯧꯔꯒꯦ ꯑꯕꯦ?" ꯂꯩꯁꯅꯥ ꯃꯀꯣꯛ ꯅꯣꯟꯊꯔꯒ, "ꯑꯩ ꯁ꯭ꯀꯨꯜ ꯀꯥꯔꯔꯣꯏꯒꯦ꯫" ꯌꯥꯏꯐꯕꯤ ꯉꯛꯅ, "ꯀꯩꯒꯤꯅꯣ ꯑꯕꯦ? ꯀꯥꯔꯣꯏ ꯍꯥꯏꯕꯣ?" "ꯑꯩ ꯆꯤꯆꯦꯒꯤ ꯃꯇꯦꯡ ꯄꯥꯡꯂꯒꯦ꯫ ꯆꯤꯆꯦꯅ ꯋꯥꯅ ꯍꯣꯠꯅꯔꯒ ꯑꯩꯅ ꯉꯥꯎꯁꯤꯟꯅꯗꯨꯅ ꯂꯩꯕꯁꯦ ꯅꯨꯡꯉꯥꯏꯇꯦ꯫ ꯑꯗꯨꯒ ꯑꯩ ꯁ꯭ꯀꯨꯜꯗꯩꯁꯨ ꯇꯥꯟꯊꯣꯔꯛꯑꯦ꯫" ꯌꯥꯏꯐꯕꯤ ꯂꯩꯁꯅꯥꯗ ꯉꯛꯅ ꯌꯦꯡꯂꯒ, "ꯀꯩꯒꯤ? ꯍꯥ? ꯑꯕꯦ, ꯅꯪꯅ ꯀꯩꯗꯧꯔꯨꯕꯩꯅꯣ? ꯆꯤꯆꯦꯗ ꯍꯥꯏꯌꯣ꯫" ꯂꯩꯁꯅꯥ ꯃꯄꯤ ꯇꯥꯔꯛꯏ, ꯑꯗꯨꯒ ꯃꯥꯅ ꯉꯁꯥꯏ ꯊꯣꯛꯈꯤꯕ ꯋꯥꯔꯤ ꯄꯨꯝꯕ ꯂꯤꯔꯝꯃꯤ꯫ "ꯆꯤꯆꯦ, ꯑꯩ ꯈꯥꯡꯕꯗ ꯌꯥꯝꯅ ꯋꯥꯏ꯫ ꯃꯃꯥ ꯃꯄꯥ ꯄꯟꯕꯁꯦ ꯌꯥꯝꯅ ꯋꯥꯏ꯫ ꯑꯩꯒꯤ ꯊꯃꯣꯏꯗ ꯍꯟꯖꯤꯟ ꯍꯟꯖꯤꯟ ꯊꯨꯒꯥꯏ꯫ ꯑꯗꯨꯅ ꯈꯥꯡꯕ ꯉꯝꯗꯦ, ꯆꯤꯆꯦ꯫" ꯌꯥꯏꯐꯕꯤ ꯁꯣꯔ ꯑꯁꯥꯡꯕ ꯑꯃ ꯍꯣꯟꯗꯣꯛꯑꯒ, "ꯐꯔꯦꯁꯦ, ꯆꯤꯆꯦꯅ ꯁ꯭ꯀꯨꯜ ꯑꯃ ꯌꯦꯡꯂꯒꯦ꯫ ꯑꯗꯨꯒ ꯑꯕꯦ, ꯅꯪꯅ ꯂꯥꯏꯔꯤꯛ ꯇꯝꯕ ꯇꯣꯛꯀꯦ ꯍꯥꯏꯕꯗꯣ, ꯑꯗꯨꯃꯗꯤ ꯍꯥꯏꯒꯅꯨ꯫ ꯆꯤꯆꯦꯅ ꯅꯪꯉꯣꯟꯗ ꯊꯝꯂꯤꯕ ꯑꯁꯥꯁꯦ ꯅꯪ ꯃꯥꯡꯍꯟꯒꯦ ꯈꯟꯒꯅꯨꯀꯣ꯫ ꯐꯔꯦ, ꯐꯔꯦ, ꯂꯣꯏꯁꯤꯜꯂꯣ꯫ ꯑꯩꯁꯨ ꯐꯤꯔꯣꯟꯁꯦ ꯑꯃꯨꯛꯇ ꯍꯣꯡꯗꯣꯛꯎꯈꯤꯒꯦ꯫" ꯑꯁꯤ ꯍꯥꯏꯔꯒ ꯌꯥꯏꯐꯕꯤꯁꯨ ꯆꯪꯈ꯭ꯔꯦ꯫ ꯂꯩꯁꯅꯥ ꯃꯆꯦꯅ ꯆꯪꯈ꯭ꯔꯕ ꯃꯇꯨꯡ ꯋꯥꯈꯜꯗ ꯈꯜꯂꯤ, "ꯑꯩ ꯂꯥꯏꯔꯤꯛ ꯇꯝꯕ ꯇꯣꯛꯄ ꯌꯥꯗꯦ꯫ ꯑꯩ ꯆꯤꯆꯦꯕꯨ ꯋꯥꯍꯜꯂꯣꯏꯌꯦ꯫ ꯑꯩꯒꯤꯗꯤ ꯆꯤꯆꯦ ꯅꯠꯇꯅ ꯀꯅꯥꯁꯨ ꯂꯩꯇꯦ꯫" ꯑꯃꯨꯛ ꯀꯔꯣꯝꯗꯒꯤꯅꯣ ꯊꯣꯏꯍꯦꯟꯕꯕꯨ ꯈꯪꯅꯤꯡ ꯅꯤꯡꯁꯤꯡꯂꯛꯇꯨꯅ ꯃꯁꯥ ꯑꯗꯨ ꯁꯥꯎꯅꯤꯡꯕ ꯋꯥꯔꯧꯕꯅ ꯄꯨꯟꯁꯤꯟꯈ꯭ꯔꯦ꯫ "ꯑꯩ ꯅꯪꯒꯤ ꯃꯥꯡꯗ ꯑꯃꯨꯛ ꯍꯟꯅꯁꯨ ꯂꯦꯞꯄꯣꯏ꯫ ꯅꯪꯁꯨ ꯑꯩꯒꯤ ꯃꯥꯡꯗ ꯂꯦꯞꯇꯕ ꯑꯣꯏꯌꯨ꯫ ꯅꯣꯏ ꯃꯁꯦꯟ ꯍꯥꯏꯅꯔꯒ ꯑꯩꯉꯣꯟꯗ ꯑꯔꯥꯟꯕ, ꯑꯄꯪꯕ ꯇꯥꯍꯟꯕ꯫ ꯅꯪ ꯈꯪꯅꯤꯗꯅ ꯑꯩꯅ ꯀꯩꯗꯧꯔꯛꯀꯦ ꯌꯦꯡꯉꯨ꯫" ꯑꯁꯤ ꯍꯥꯏꯔꯒ ꯑꯈꯥꯕ ꯃꯤꯅꯣꯛ ꯑꯃ ꯅꯣꯛꯑꯒ ꯂꯩ꯫ ꯁꯣꯝꯗꯅ ꯆꯤꯡꯂꯦꯝꯕ ꯃꯪꯂꯒ ꯐꯝꯂꯒ ꯂꯩ꯫ ꯇꯟꯖꯥ ꯑꯗꯨꯗ ꯗꯤꯔꯦꯛꯇꯔꯒꯤ ꯀꯣꯜ ꯂꯥꯛꯏ꯫ ꯆꯤꯡꯂꯦꯝꯕꯁꯨ ꯃꯪꯂꯝꯕꯗꯒꯤ ꯐꯣꯟ ꯂꯥꯛꯄ ꯑꯗꯨꯗ ꯒ꯭ꯌꯥꯟ ꯇꯥꯔꯗꯨꯅ ꯐꯣꯟ ꯑꯗꯨ ꯌꯦꯡꯂꯒ ꯄꯥꯏꯈꯠꯂꯤ꯫ "ꯇꯥꯃꯣ꯫" ꯑꯖꯤꯠꯅ, "ꯆꯤꯡꯂꯦꯝꯕ, ꯁꯨꯇꯤꯡꯗꯣ ꯍꯌꯦꯡꯗꯒꯤ ꯍꯧꯔꯅꯤ꯫ ꯑꯗꯣ ꯀꯃꯥꯏꯅ ꯇꯧꯁꯦꯕ? ꯀꯦꯃꯦꯔꯥꯃꯦꯟꯗꯩ ꯂꯣꯏꯅ ꯔꯦꯗꯤꯗ ꯂꯩꯔꯦ꯫" "ꯍꯣꯏ, ꯇꯥꯃꯣ, ꯑꯩꯁꯨ ꯇꯥꯃꯣꯅ ꯍꯥꯏꯕꯗꯣ ꯌꯥꯔꯦ꯫" "ꯐꯔꯦ, ꯑꯗꯨꯗꯤ ꯍꯌꯦꯡ ꯂꯥꯛꯑꯣ꯫ ꯑꯩꯁꯨ ꯑꯃꯨꯛ ꯊꯝꯃꯒꯦꯀꯣ꯫" "ꯇꯥꯃꯣ꯫" ꯑꯖꯤꯠ ꯐꯣꯟ ꯊꯝꯈ꯭ꯔꯦ꯫ ꯆꯤꯡꯂꯦꯝꯕ ꯃꯉꯛꯇꯨ ꯉꯥꯊꯔꯒ ꯃꯃꯤꯠ ꯎꯏꯁꯤꯜꯂꯤ꯫ ꯄꯨꯝꯆꯤꯛ ꯆꯤꯛꯄ ꯀꯥ ꯑꯗꯨꯗ ꯀꯔꯤꯅꯣ ꯈꯪꯗ ꯃꯌꯥꯝ ꯑꯃ ꯆꯤꯡꯂꯦꯝꯕꯒꯤ ꯅꯥꯀꯣꯡꯗ ꯍꯥꯏꯔꯛꯏ꯫ "ꯌꯥꯝꯕꯣꯡ, ꯑꯩ ꯇꯁꯦꯡꯅ ꯅꯨꯡꯁꯤꯕ꯭ꯔꯥ?" "ꯌꯥ, ꯈꯪꯕꯤꯒꯦ ꯇꯧꯋꯦ꯫" ꯇꯥꯔꯤꯕ ꯈꯣꯟꯖꯦꯜꯁꯤꯡꯗꯨ ꯈꯣꯡꯊꯥꯡ ꯍꯩꯅ ꯇꯞꯅ ꯇꯞꯅ ꯍꯨꯝꯗꯨꯅ ꯄꯨꯈꯤ꯫ ꯆꯤꯡꯂꯦꯝꯕ ꯃꯃꯤꯠ ꯐꯠ ꯄꯥꯡꯂꯒ ꯁꯣꯔ ꯆꯅꯤꯡ ꯇꯥꯅ ꯍꯣꯟꯗꯣꯛꯂꯒ ꯋꯥꯈꯜꯗ ꯈꯜꯂꯤ꯫ "ꯅꯪꯒꯤ ꯈꯣꯟꯖꯦꯜ, ꯅꯪꯒꯤ ꯋꯥꯍꯩ ꯇꯥꯔꯔꯣꯏ, ꯅꯤꯡꯁꯤꯡꯂꯔꯣꯏ ꯂꯥꯛꯂꯨꯕ ꯍꯦꯟꯅ ꯍꯦꯟꯅ ꯏꯐꯝꯗ ꯃꯩꯆꯥꯛ ꯄꯤꯔꯔꯦ꯫ ꯄꯥꯎꯈꯨꯝ ꯐꯪꯗ꯭ꯔꯕ ꯋꯥꯍꯪꯅ ꯄꯨꯟꯁꯤꯁꯦ ꯇꯠꯇꯅ ꯋꯥꯍꯪ ꯍꯪꯂꯤ꯫ ꯑꯗꯨꯕꯨ ꯄꯥꯎꯈꯨꯝꯗꯤ ꯐꯪꯗꯦ꯫ ꯏꯊꯟꯇ ꯋꯥꯖꯕ, ꯀꯞꯆꯕ ꯅꯠꯇꯅ꯫ ꯃꯈꯨꯠ ꯑꯅꯤꯗꯨꯅ ꯃꯃꯥꯏ ꯑꯗꯨꯗ ꯈꯨꯝꯖꯤꯜꯂꯒ ꯁꯣꯔ ꯁꯥꯡꯅ ꯍꯣꯟꯗꯣꯛꯏ꯫ ꯑꯗꯨꯒ ꯅꯥꯀꯟꯗ ꯂꯩꯔꯤꯕ ꯐꯣꯟ ꯑꯗꯨ ꯂꯥꯝꯂꯒ ꯇꯞꯅ ꯄꯥꯏꯔꯒ ꯁꯨꯝ ꯐꯦꯁꯕꯨꯛ ꯄꯥꯏꯔꯝꯃꯤ꯫ ꯁꯨꯝ ꯌꯦꯡꯂꯛꯄꯗ ꯌꯥꯏꯐꯕꯤ ꯅꯤꯉꯣꯝꯕꯝ ꯊꯥꯕ ꯑꯗꯨ ꯎꯕꯗ ꯐ꯭ꯔꯦꯟ ꯔꯤꯀ꯭ꯋꯦꯁ ꯊꯥꯖꯤꯜꯂꯤ꯫ ꯃꯦꯁꯦꯖ ꯑꯣꯏꯅ ꯃꯌꯥꯝꯗꯤ ꯂꯩ, ꯑꯗꯨꯕꯨ ꯑꯃꯠꯇ ꯍꯜꯂꯝꯗꯦ꯫ ꯌꯥꯏꯐꯕꯤꯅ ꯑꯦꯛꯁꯦꯞ ꯇꯧꯔꯛꯄ ꯉꯥꯏꯔꯒ ꯂꯩ꯫ ꯄꯨꯡꯈꯥꯏ ꯑꯃꯃꯨꯛ ꯐꯥꯔꯦ, ꯑꯗꯨꯕꯨ ꯂꯥꯛꯇꯕ ꯑꯗꯨꯗ ꯃꯥꯁꯨ ꯐꯣꯟ ꯑꯗꯨ ꯊꯝꯃꯤ, ꯑꯗꯨꯒ ꯋꯥꯈꯜꯗ ꯑꯃꯨꯛ ꯈꯜꯂꯤ꯫ ꯑꯩ ꯃꯥꯒ ꯎꯅꯗꯕ ꯌꯥꯗꯦ꯫ ꯑꯩꯒꯤ ꯏꯔꯥꯜ ꯀꯔꯤꯅꯣ ꯇꯥꯛꯍꯟꯒꯅꯤ꯫ ꯑꯩꯒꯤ ꯏꯔꯥꯜ ꯑꯃꯠꯇ ꯂꯩꯇꯕ꯭ꯔꯥ ꯍꯥꯏꯅ ꯈꯜꯂꯤ꯫ ꯑꯗꯨꯕꯨ ꯀꯔꯤꯒꯤ ꯑꯩꯕꯨ ꯇꯥꯊꯤ ꯇꯥꯊꯤ ꯆꯩꯔꯛꯏꯕ? ꯋꯥꯔꯧꯕ, ꯄꯦꯟꯗꯕ ꯃꯌꯥꯝ ꯑꯃ ꯅꯪꯅ ꯏꯐꯝꯗ ꯊꯝꯃꯝꯃꯦ꯫ ꯍꯌꯦꯡꯗꯤ ꯁꯣꯏꯗꯅ ꯅꯪꯕꯨ ꯎꯅꯗꯨꯅ ꯑꯩꯒꯤ ꯏꯔꯥꯟ ꯍꯪꯒꯅꯤ꯫